ꯑꯁꯦꯡꯕ ꯍꯥꯏꯔꯁꯨ ꯀꯩꯝ ꯊꯥꯖꯕꯤꯕ ꯖꯥꯠ ꯅꯠꯇꯦ ꯁꯦ ꯑꯩꯈꯣꯏꯁꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯑꯁ, ꯉꯁꯤꯗꯤ ꯕꯦꯗꯃꯤꯟꯇꯟ ꯁꯥꯟꯅꯔꯨꯔꯦ꯫ ꯍꯜꯂꯛꯑꯦ꯫ ꯈꯨꯖꯤꯟꯁꯦ ꯑꯝꯇ ꯀꯛꯎꯒꯦ꯫ ꯈꯨꯖꯤꯟꯁꯦ ꯁꯥꯡꯃꯜꯂꯦꯕꯀꯣ꯫ ꯈꯣꯡꯎꯞ ꯇꯣꯡꯕ ꯀꯥꯟꯗ, ꯆꯦꯟꯕ ꯀꯥꯟꯗ ꯀꯛ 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 ꯊꯤꯜꯂꯦ꯫ ꯑꯗꯨ ꯌꯦꯡꯀꯥꯟꯗ ꯐꯅꯌꯥꯝ ꯁꯥꯡꯅ ꯁꯥꯡ ꯂꯩꯔꯝꯃꯦ꯫ ꯑꯩꯈꯣꯏ ꯊꯣꯏꯕꯤꯁꯤꯅ ꯃꯥꯒꯤ ꯄꯣꯇꯤ ꯂꯩꯔꯛꯄꯗꯒꯤ ꯃꯊꯤ ꯐꯥꯏꯔꯥ ꯐꯥꯏꯗꯦꯔꯥ ꯁꯤ ꯑꯗꯨꯝ ꯐꯝ ꯂꯩꯔꯦ꯫ ꯑꯗꯨ, ꯍꯦ, ꯁꯤꯗ ꯌꯦꯡꯉꯣ, ꯁꯤꯗ ꯌꯦꯡꯉꯣ꯫ ꯅꯪꯅ ꯐꯝ ꯁꯥꯟꯅꯩꯔꯥ? ꯀ꯭ꯌꯨꯠ꯫ ꯄꯣꯇꯤ ꯇꯩꯔꯛꯏꯔꯥ? ꯑꯩꯅ ꯐꯥꯏꯅꯤꯡꯗꯗꯤ ꯑꯗꯨꯝ ꯐꯝꯃꯒ ꯂꯩꯔ ꯃꯥꯜꯂꯦꯗ ꯊꯣꯏꯕꯤꯅ꯫ ꯅꯣꯏꯁꯤ ꯌꯦꯡꯉꯨ꯫ ꯑꯗꯨꯅ ꯑꯩ ꯉꯁꯤꯗꯤ ꯑꯩ ꯒꯥꯔꯤꯁꯦ ꯃꯅꯨꯡꯁꯦ ꯐꯖꯅ ꯚꯦꯀ꯭ꯌꯨꯝ ꯇꯧꯔꯒ ꯁꯦꯡꯗꯣꯛꯀꯦ꯫ ꯃꯄꯥꯟꯗꯤ ꯀꯣꯟꯅ ꯆꯥꯝꯃꯒꯦꯕꯀꯣ, ꯃꯄꯥꯟꯗꯤ ꯑꯔꯥꯏꯕꯅꯦ, ꯃꯅꯨꯡꯁꯦ ꯃꯣꯠꯄꯅ ꯉꯛꯑꯦꯕ꯫ ꯚꯦꯀ꯭ꯌꯨꯝ ꯇꯧꯔꯒ ꯑꯗꯨꯒ ꯋꯦꯛꯁ ꯕꯣꯜ ꯅꯨꯡ ꯆꯥꯕ ꯌꯥꯕ꯭ꯔꯥ ꯌꯦꯡꯒꯦ ꯃꯅꯨꯡꯁꯦ꯫ ꯑꯗꯨ ꯋꯦꯛꯁ ꯕꯣꯜꯗꯤ ꯍꯣꯔꯦꯟ ꯍꯜꯂꯛꯄꯗ ꯂꯩꯔꯛꯄ ꯑꯃ꯫ ꯑꯗꯨꯅ ꯈꯨꯖꯤꯟꯁꯦ ꯑꯝꯇ ꯀꯛꯊꯠꯈꯤꯒꯦ꯫ ꯑꯩ ꯆꯥꯎ ꯂꯩꯔꯝꯕꯅꯦꯃꯦ꯫ ꯈꯨꯖꯤꯟ ꯀꯛꯄ ꯂꯣꯏꯔꯦ꯫ ꯑꯗꯨꯅ ꯚꯦꯀ꯭ꯌꯨꯝ ꯑꯝꯇ ꯇꯧꯊꯣꯛꯎꯈꯤꯒꯦ꯫ ꯍꯧꯖꯤꯛ ꯈꯔ ꯚꯦꯀ꯭ꯌꯨꯝ ꯇꯧꯊꯣꯛꯑꯦꯗꯅ, ꯍꯣꯔꯦꯟ ꯄꯣꯂꯤꯁ ꯅꯨꯡ ꯆꯥꯕ ꯑꯣꯏꯔꯒꯁꯨ ꯍꯣꯔꯦꯟ ꯀꯣꯟꯅ ꯆꯥꯔꯒꯦꯕ꯫ ꯅꯍꯥꯟ ꯚꯦꯀ꯭ꯌꯨꯝ ꯀ꯭ꯂꯤꯅꯔ ꯑꯩꯈꯣꯏ ꯃꯣꯆꯥꯒꯤ ꯑꯩꯅ ꯄꯨꯔ ꯂꯥꯛꯑꯕꯅꯦꯕꯀꯣ꯫ ꯀꯥꯏ ꯆꯠꯂꯤꯅꯣ? ꯀꯗꯥꯏꯗ? ꯑꯣ, ꯑꯩ ꯁꯤ ꯆꯤꯡꯈꯠꯂꯛꯀꯦ꯫ ꯈꯔ ꯊꯥꯡꯖꯤꯜꯂꯨꯔꯣ? ꯊꯥꯡꯖꯤꯟꯈ꯭ꯔꯕꯣ? ꯑꯩꯔꯣ? ꯚꯦꯀ꯭ꯌꯨꯝ ꯇꯧꯒꯦ ꯇꯧꯕꯅꯦ꯫ ꯚꯦꯀ꯭ꯌꯨꯝ꯫ ꯁꯤꯕꯨ ꯌꯥꯔꯤꯕ ꯖꯥꯠꯂꯣ? ꯌꯥꯕꯅꯦ꯫ ꯑꯁ, ꯋꯥꯎ꯫ ꯁꯤ ꯊꯤꯡꯖꯤꯟꯕ ꯌꯥꯔꯤꯕ ꯖꯥꯠꯂꯣ ꯈꯪꯗꯦꯅꯦ꯫ ꯎꯏ꯫ ꯁꯤ ꯚꯦꯀ꯭ꯌꯨꯝ ꯈꯨꯝꯃꯣꯠꯁꯤ ꯎꯔꯕ? ꯃꯣꯠꯂꯤꯁꯤꯅ ꯀꯩꯅꯣꯒꯤꯅꯤꯗ, ꯑꯩꯗꯤ ꯌꯨꯝ ꯁꯥꯔꯤꯗꯅ ꯀ꯭ꯋꯥꯀꯩꯊꯦꯜꯒꯤ, ꯑꯗꯨꯅ ꯊꯝꯐꯝ ꯂꯩꯇꯕꯅꯤꯅ ꯃꯅꯤꯡꯗ ꯊꯝꯃꯨꯕꯒꯤꯅꯦꯕ꯫ ꯑꯗꯨꯅ ꯑꯝꯇ ꯚꯦꯀ꯭ꯌꯨꯝ ꯁꯤꯠ ꯇꯧꯊꯣꯛꯀꯦ ꯒꯥꯔꯤ ꯃꯅꯨꯡꯁꯦ꯫ ꯀꯩꯔꯣ? ꯑꯧ, ꯊꯥꯍꯧꯔꯁꯨ ꯌꯥꯔꯦ, ꯒꯥꯔꯤ ꯁꯣ ꯄꯥꯏꯔꯤꯉꯩꯗ꯫ Come on, come on. Let's go. ꯁꯤ ꯍꯥꯟꯅ ꯇꯩꯊꯣꯛꯈꯤꯒꯦ ꯀꯥꯟꯗꯦ꯫ ꯎꯔꯕ? ꯈꯨꯃꯣꯠ ꯁꯦꯡꯕꯒꯤ ꯒꯥꯔꯤ꯫ ꯑꯁꯤꯁꯨ ꯃꯣꯠꯂꯤꯁꯤ ꯎꯔꯕ? ꯑꯁ, ꯂꯣꯏꯔꯦꯍꯦ, ꯍꯨꯃꯥꯡꯅ꯫ ꯏꯔꯨꯖꯕ ꯂꯣꯏꯗ ꯉꯥꯏꯔꯤꯕꯅꯦꯕ꯫ ꯑꯃꯨꯛ ꯏꯔꯨꯖꯗꯗꯤ ꯌꯥꯔꯔꯣꯏ꯫ ꯑꯗ ꯚꯦꯀ꯭ꯌꯨꯝ ꯇꯧꯕ ꯂꯣꯏꯔꯦ꯫ ꯑꯗꯨꯅ ꯃꯅꯨꯡꯁꯤ ꯑꯩ ꯋꯦꯁ ꯕꯣꯜ ꯑꯃ ꯂꯩꯕꯅꯦ, ꯃꯗꯨꯗꯤ ꯌꯥꯝꯅ ꯌꯥꯝꯗ꯭ꯔꯦꯕꯀꯣ꯫ ꯑꯗꯨꯅ ꯑꯍꯥꯟꯕꯒꯤ ꯑꯣꯏꯅ ꯀꯔꯤ ꯇꯧꯒꯗꯒꯦ ꯑꯗꯨꯅꯤ꯫ ꯍꯥꯟꯅ ꯎꯐꯨꯟ ꯋꯥꯏꯐꯨꯟꯁꯤ ꯑꯗꯨꯝ ꯇꯩꯊꯣꯛꯑꯦꯗꯅ, ꯎꯐꯨꯟ ꯍꯧꯔꯤ ꯃꯌꯥꯝꯁꯦ꯫ ꯑꯗꯨꯒ ꯁꯤꯒꯨꯝꯕꯗꯤ ꯑꯩꯈꯣꯏꯒꯤ ꯇꯨꯠꯕ꯭ꯔꯁꯇ ꯁꯔꯞꯀ ꯊꯤꯠꯂꯦꯗꯅ, ꯑꯗꯨꯒ ꯇꯨꯠꯕ꯭ꯔꯁꯅ ꯀꯤ ꯀꯤ ꯇꯛꯑꯒꯀꯣ, ꯃꯍꯤ ꯑꯣꯔ ꯇꯥꯗꯕꯤꯗ ꯐꯤꯅ ꯁꯠ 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 ꯅꯥꯟꯊꯣꯛꯑꯕ, ꯃꯗꯨ ꯇꯧꯕꯅꯁꯨ ꯍꯦꯟꯅ ꯀꯣꯛꯑꯦꯕꯀꯣ꯫ ꯑꯗꯨꯒ ꯃꯗꯨ ꯀꯪꯍꯜꯂꯀꯥꯟꯗ ꯍꯣꯔꯦꯟ ꯀꯣꯟꯅ ꯑꯃꯨꯛ ꯑꯗꯨꯃꯥꯏꯅ ꯄꯣꯂꯤꯁ ꯆꯥ ꯇꯥꯔꯦ꯫ ꯁꯤ ꯑꯝꯇ ꯆꯥꯝꯊꯣꯛꯈꯤꯒꯦ꯫ ꯑꯩꯈꯣꯏ ꯃꯥꯁꯨ ꯏꯁꯇꯤꯔ ꯁꯨꯔꯥꯜ ꯑꯃ ꯊꯤꯜꯂꯨ ꯍꯥꯏꯕꯅꯤ꯫ ꯑꯩꯈꯣꯏ ꯃꯥꯕꯣꯛꯀ ꯑꯩꯈꯣꯏ ꯆꯆꯥꯒ ꯂꯥꯛꯄꯀꯣ꯫ ꯑꯩꯈꯣꯏ ꯃꯥꯒꯤ ꯃꯆꯦꯒ ꯃꯅꯥꯎꯄꯤꯒ꯫ ꯑꯣꯇꯣꯗ ꯂꯥꯛꯑꯦ, ꯉꯥ ꯊꯤꯟꯕꯤꯅꯕ ꯂꯩꯗꯅ꯫ ꯑꯣꯇꯣꯁꯦ ꯑꯁꯣꯝꯗ ꯀꯣꯏꯔ ꯂꯥꯛꯑꯦ? ꯀꯣꯏꯔ ꯂꯥꯛꯑꯦ, ꯕꯖꯥꯔꯗ ꯑꯃꯨꯛ ꯂꯥꯛꯑꯦ꯫ ꯐꯩꯅꯦ꯫ ꯅꯪ ꯉꯥꯛꯇꯪ ꯊꯥꯗꯧꯑꯣ꯫ ꯊꯥꯗꯔꯒꯦ ꯒꯥꯔꯤ ꯃꯆꯥꯗ꯫ ꯅꯨꯡꯉꯥꯏꯔꯤꯌꯦ꯫ ꯌꯥꯝ ꯀꯨꯏꯔꯦ ꯎꯅꯗꯕ, ꯅꯣꯏꯁꯨ ꯂꯥꯛꯇꯦ, ꯑꯩꯁꯨ ꯂꯥꯛꯇꯦ꯫ ꯅꯪ ꯂꯣꯏꯔꯕꯣ? ꯃꯥꯕꯣꯛ ꯂꯥꯛꯇ꯭ꯔꯤꯌꯦ꯫ ꯃꯥꯕꯣꯛ ꯌꯧꯔꯛꯀꯗꯧꯔꯦꯌꯦ꯫ ꯒꯥꯔꯤ ꯃꯆꯥ ꯑꯣꯏꯅ ꯊꯥꯗꯔꯣꯒꯦ ꯑꯩ ꯑꯃꯁꯦ꯫ ꯀꯔꯤꯅꯣꯅꯦ, ꯅꯣꯏꯅ ꯂꯥꯛꯇꯧ ꯅꯠꯇ꯭ꯔꯣ? ꯅꯣꯏ ꯁꯨꯡꯂꯥꯛ ꯂꯥꯛꯇ꯭ꯔꯣ? ꯑꯩꯈꯣꯏ ꯃꯥ ꯆꯠꯁꯤ ꯌꯥꯗꯦ, ꯆꯠꯂꯨꯅꯨ꯫ ꯑꯩ ꯁ꯭ꯋꯥꯏꯗ ꯐꯝꯒꯦ꯫ ꯀꯩ ꯍꯥꯏꯖꯤꯜꯂꯨꯅꯨ꯫ ꯃꯕꯣꯛ ꯀꯥꯏ ꯌꯧꯔꯦ ꯍꯥꯏꯅꯣ? ꯍꯥ? ꯃꯕꯣꯛ ꯀꯥꯏ ꯌꯧꯔꯦ ꯍꯥꯏꯅꯣ? ꯌꯧꯔꯛꯀꯗꯧꯔꯦ ꯍꯥꯏ ꯀꯥꯟꯗ ꯁꯔꯨꯛ ꯆꯣꯠ ꯆꯣꯠꯂꯤꯕꯅꯦ ꯑꯩꯗꯤ꯫ ꯁꯤꯁꯤꯅ ꯑꯩꯈꯣꯏ ꯃꯥꯒꯤꯀꯣ ꯃꯅꯥꯎꯅꯨꯄꯤ꯫ ꯑꯣ, ꯑꯩꯅ ꯅꯣꯡꯁꯦ ꯆꯨꯏꯌꯦꯅꯅꯦ꯫ ꯑꯩꯈꯣꯏꯗꯤ ꯐꯨꯔꯤꯠꯁꯨ ꯑꯊꯥꯕ ꯃꯅꯥꯎꯅꯨꯄꯤ ꯊꯣꯛꯑꯦꯀꯣ, ꯑꯩꯈꯣꯏ ꯆꯤꯆꯥꯁꯦ꯫ ꯉꯔꯥꯡꯗꯤ ꯅꯣꯡ ꯁꯨꯡꯍꯥꯡ ꯑꯗꯨꯗꯤ ꯏꯅꯥꯎꯄꯤ ꯍꯥꯏꯗꯣꯏꯔꯥ, ꯃꯅꯥꯎꯄꯤ ꯍꯥꯏꯗꯣꯏꯔꯥ, ꯑꯗꯨꯒꯤ ꯋꯥꯅꯤꯗ꯫ ꯀꯩꯅꯣ ꯍꯣꯔꯦꯟ ꯊꯥꯒꯠꯂꯛꯀꯗꯣꯏ ꯇꯧꯏ ꯃꯌꯥꯝꯁꯦ? ꯌꯥꯎꯔꯤꯅꯤ ꯀꯩꯗꯧꯔꯒꯦ? ꯑꯦ, ꯁꯤ ꯃꯦꯃꯣꯔꯤꯅꯤ ꯀꯩꯗꯧꯔꯒꯦ? ꯑꯗꯨꯅꯦ꯫ ꯍꯣꯔꯦꯟ ꯑꯃꯨꯛ ꯍꯥꯏꯔꯛꯇꯅ ꯁꯤ꯫ ꯑꯩꯈꯣꯏ ꯅꯦꯆꯥꯅ ꯈꯟꯅ ꯈꯜꯂꯤ꯫ ꯍꯥ? ꯅꯪ ꯌꯥꯝ ꯅꯨꯡꯉꯥꯏꯔꯕ? ꯅꯨꯡꯉꯥꯏꯕ, ꯀꯔꯤꯅꯣ ꯅꯨꯡꯉꯥꯏꯗꯣꯏꯕꯣ? ꯌꯨꯝꯐꯥꯎ ꯂꯩꯐꯝ ꯂꯩꯇ꯭ꯔꯤꯉꯩ꯫ ꯑꯩꯈꯣꯏ ꯂꯩꯔ꯫ ꯑꯗꯨꯅ ꯏꯅꯥꯎꯅꯨꯄꯤ꯫ ꯏꯅꯥꯎꯅꯨꯄꯤ꯫ ꯑꯣꯀꯦ꯫ ꯈꯪꯉꯦꯃꯤ, ꯑꯩꯗꯤ ꯃꯅꯥꯎꯅꯨꯄꯤ ꯍꯥꯏꯗꯣꯏꯔꯥ ꯏꯅꯥꯎꯅꯨꯄꯤ ꯍꯥꯏꯗꯣꯏꯔꯥ, ꯑꯗꯨꯒꯤ ꯑꯩꯉꯣꯟꯗ ꯆꯃꯝꯅꯕꯒꯤ ꯋꯥꯅꯤꯗ꯫ ꯌꯥꯔꯦ, ꯌꯥꯔꯦ꯫ ꯏꯅꯥꯎꯅꯨꯄꯤꯀꯣ, ꯑꯩꯈꯣꯏ ꯃꯥꯒꯤ ꯈꯪꯉꯦꯕ, ꯑꯩꯈꯣꯏꯗꯤ ꯆꯆꯥꯅꯦꯕ, ꯈꯪꯕ꯭ꯔꯥ? ꯑꯗꯨꯅꯦ꯫ ꯑꯩꯈꯣꯏꯗꯤ ꯆꯆꯥ ꯑꯃꯈꯛꯇꯅꯤ ꯂꯩꯔꯤꯁꯦ꯫ ꯑꯇꯩꯗꯤ ꯃꯥꯕꯣꯛ ꯉꯥꯛꯇꯅꯦ꯫ ꯃꯥꯗꯤ ꯃꯥꯕꯣꯛ ꯀꯥꯏ ꯌꯧꯔꯦ ꯍꯥꯏꯅꯣ? ꯄꯩꯁꯥ ꯇꯥꯔꯤꯅꯤꯅ꯫ ꯄꯩꯁꯥ? ꯈꯪꯗꯦꯗ ꯀꯅꯥ꯫ ꯄꯤꯇꯥꯒꯤ ꯑꯣꯏꯔꯝꯒꯅꯤ꯫ ꯌꯥꯔꯕ? ꯅꯠꯇꯦ, ꯆꯠꯂꯨꯕꯗꯨꯒꯤꯔꯣ? ꯑꯣꯏꯔꯝꯒꯅꯤ꯫ ꯑꯣꯏꯔꯝꯒꯅꯤ, ꯃꯥ ꯄꯩꯁꯥ ꯂꯧꯔꯛꯄꯅꯤ꯫ ꯀꯅꯥꯒꯤ ꯑꯁꯇꯤꯅꯣ? ꯑꯩꯈꯣꯏꯒꯤ ꯏꯆꯦ ꯑꯍꯜ ꯍꯥꯏꯇꯥꯔꯦ꯫ ꯅꯣꯏ ꯗꯤꯌꯥꯒꯤ ꯃꯆꯦ ꯑꯍꯜ꯫ ꯑꯣ꯫ ꯀꯩꯅꯣꯒꯤ, ꯁꯟꯖꯤꯕꯒꯤ, ꯁꯟꯖꯤꯕꯒꯤ꯫ ꯑꯩ ꯁ꯭ꯋꯥꯏꯗ ꯑꯣꯏꯅ ꯈꯥꯝꯃꯝꯃꯒꯦ꯫ ꯈꯥꯝꯃꯣ ꯌꯥꯔꯦ, ꯑꯗꯨꯝ ꯆꯠꯈ꯭ꯔꯁꯨ꯫ ꯌꯥꯔꯅꯤ, ꯃꯥꯕꯣꯛ ꯑꯗꯨꯗ꯫ ꯀꯔꯤ? ꯉꯥꯏꯈꯣ꯫ ꯉꯥꯏꯈꯣ ꯍꯥꯏ꯫ ꯑꯣ, ꯑꯣꯀꯦ, ꯁꯥꯔ꯫ ꯀꯅꯥꯅꯣ? ꯑꯩ ꯉꯥꯏꯈꯣ ꯍꯥꯏꯕ, ꯃꯥꯕꯣꯛ꯫ ꯌꯨꯝꯗ ꯌꯧꯔꯛꯑꯦ꯫ ꯑꯗꯨꯅ ꯁꯤ ꯑꯝꯇ ꯐꯖꯅ ꯑꯝꯇ ꯆꯥꯝꯊꯣꯛꯈꯤꯒꯦ꯫ ꯁꯤ ꯁꯔꯞꯅꯦꯕꯀꯣ, ꯁꯔꯞ ꯃꯍꯤꯅꯦꯕ꯫ ꯁꯨꯃꯥꯏꯅ ꯊꯤꯠꯂꯒ ꯁꯨꯃꯥꯏꯅ ꯑꯃꯨꯛ ꯇꯩꯊꯣꯛꯑꯦꯗꯅ, ꯅꯥꯟꯊꯣꯛꯑꯦ꯫ ꯑꯗꯨꯒ ꯃꯆꯨꯝ ꯆꯨꯝꯗ꯭ꯔꯤꯀꯥꯟꯗ ꯐꯤꯅ ꯁꯨꯃꯥꯏꯅ ꯇꯞ ꯇꯩꯊꯣꯛꯄꯤꯕꯀꯣ꯫ ꯑꯩꯅ ꯍꯥꯟꯅ ꯁꯤ ꯍꯥꯟꯅ ꯇꯧꯔꯤꯁꯤꯅ ꯎꯐꯨꯟ ꯋꯥꯏꯐꯨꯟ ꯄꯪꯕ ꯃꯌꯥꯝꯗꯣ ꯁꯤ ꯍꯥꯟꯅ ꯂꯧꯊꯣꯛꯑꯦꯗꯅ, ꯑꯗꯨꯒ ꯍꯣꯔꯦꯟ ꯀꯣꯟꯅ ꯍꯥꯏꯗꯤ ꯋꯦꯛꯁ ꯕꯣꯜ ꯄꯣꯂꯤꯁ ꯆꯥꯒꯦ ꯇꯧꯕꯅꯤꯗ, ꯀꯪꯉꯦ ꯍꯥꯏ ꯀꯥꯟꯗ꯫ ꯃꯗꯨ ꯑꯣꯏꯔꯒꯗꯤ ꯋꯦꯛꯁ ꯕꯣꯜꯗꯨꯁꯨ ꯍꯥꯏꯗꯤ ꯍꯥꯟꯅ ꯃꯣꯠꯂꯒ ꯂꯩꯔꯝꯕ, ꯍꯥꯏꯗꯤ ꯍꯥꯟꯅ ꯑꯃꯣꯠꯄꯗꯣ ꯅꯥꯟꯊꯣꯛꯇ꯭ꯔꯒꯗꯤꯀꯣ, ꯋꯦꯛꯁ ꯕꯣꯜꯗꯣ ꯅꯥꯜꯂꯛꯄ ꯀꯥꯟꯗ ꯑꯗꯨꯝ ꯃꯣꯠꯁꯟꯕꯗꯣ ꯑꯗꯨ ꯑꯣꯏꯌꯦꯕꯀꯣ꯫ ꯁꯤ ꯑꯣꯏꯔꯒꯗꯤ ꯑꯩꯅ ꯋꯦꯛꯁ ꯕꯣꯜ ꯅꯥꯜꯂꯛꯄ ꯀꯥꯟꯗꯗꯤ ꯃꯣꯠꯁꯜꯂꯔꯣꯏꯗꯅꯀꯣ, ꯂꯪꯇ꯭ꯔꯤꯛ ꯂꯪꯇ꯭ꯔꯤꯛ ꯂꯪꯉꯅꯤꯅ, ꯑꯗꯨꯒꯤꯅꯤꯗ꯫ ꯍꯧꯖꯤꯛꯀꯤ ꯂꯣꯏꯁꯤꯟꯈ꯭ꯔꯦ꯫ ꯑꯩꯅ ꯋꯦꯛꯁ ꯕꯣꯜ ꯇꯧꯔꯒ ꯇꯧꯒꯗꯕꯗ ꯉꯥꯏꯔꯦꯕꯀꯣ꯫ ꯑꯗꯨꯅ ꯆꯥꯛ ꯆꯥꯊꯣꯛꯑꯒꯦ꯫ ꯑꯁ, ꯏꯪꯉꯦꯍꯦ꯫ ꯌꯥ ꯆꯤꯛꯀꯦ ꯇꯧꯋꯦ꯫ ꯐꯨꯜꯂꯦ ꯏꯆꯥꯅꯨꯄꯥ꯫ ꯑꯩꯈꯣꯏꯗꯤ ꯃꯪꯒꯟ ꯊꯣꯡꯉꯦ, ꯃꯪꯒꯟ꯫ ꯅꯪ ꯁꯣꯁꯦꯁꯇꯣ ꯆꯥꯕ ꯉꯝꯗ꯭ꯔꯁꯨ ꯑꯩ ꯂꯩꯇ꯭ꯔꯕꯅꯤ꯫ ꯄꯤꯖꯧꯅꯦ, ꯃꯥꯏ ꯄꯤꯔꯣ ꯅꯠꯇ꯭ꯔꯥ? ꯑꯩꯒ ꯂꯩꯃꯤꯟꯅꯍꯧꯗꯣꯏꯅꯤ ꯅꯪ ꯈꯪꯖꯧ꯫ ꯍꯥꯞꯄꯤꯕ ꯄꯣꯠꯇꯣ ꯀꯣꯟꯅꯅꯕ ꯆꯥꯎ ꯍꯥꯏꯗ꯭ꯔꯣ? ꯅꯪꯍꯧꯗ꯭ꯔꯦ꯫ ꯁꯦꯀꯦꯟ 140 ꯋꯥꯠꯂꯤꯅꯦ꯫ ꯁꯦꯀꯦꯟ 140 ꯋꯥꯠꯂꯤ꯫ ꯑꯗꯣ ꯋꯦꯛꯁ ꯕꯣꯜꯁꯨ ꯂꯩꯔꯦ꯫ ꯑꯗꯨꯅ ꯃꯥ ꯊꯥꯗꯔꯝꯃꯒ ꯇꯛꯊꯣꯛꯑꯒꯦꯕꯀꯣ, ꯅꯥꯟꯊꯣꯛꯑꯒꯦ꯫ ꯑꯩꯈꯣꯏ ꯕꯥꯅ ꯑꯃꯨꯛ ꯒꯥꯔꯤ ꯄꯨꯒꯗꯕꯀꯣ, ꯃꯥ ꯆꯥꯗꯤꯡꯗ ꯃꯥꯒꯤ ꯀꯦꯁ ꯆꯠꯀꯗꯕ꯫ ꯑꯗꯨ ꯆꯠꯇ꯭ꯔꯤꯀꯥꯟꯗ, ꯇꯟꯖꯟꯗ꯭ꯔꯤꯀꯥꯟꯗ ꯁꯠ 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 ꯏꯟꯗꯟ ꯊꯧꯒꯦ꯫ ꯑꯗꯣ ꯉꯁꯥꯏꯒꯤ ꯇꯧꯕꯗꯣ, ꯁꯤ ꯃꯔꯥꯡ ꯇꯨꯔꯥꯡꯒꯤ ꯌꯧꯔꯕ ꯁꯤꯗꯒ ꯑꯃꯣꯠꯄ ꯀꯣꯛꯇꯤꯁꯦ, ꯁꯤꯁꯦ ꯍꯣꯔꯦꯟ ꯋꯦꯛꯁ ꯕꯣꯜ ꯆꯥꯔꯀꯥꯟꯗ ꯑꯗꯨꯝ ꯐꯒꯅꯦꯕꯀꯣ꯫ ꯊꯥꯎ, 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 ꯊꯥꯎ꯫ ꯊꯥꯎ ꯊꯥꯈ꯭ꯔꯦ꯫ ꯊꯥꯎ, ꯊꯥꯎ, ꯊꯥꯎ꯫ ꯀꯣꯝꯗꯩ ꯊꯧꯖꯤꯜꯂꯛꯏꯅꯣ? ꯍꯥ? ꯀꯣꯝꯗꯩ ꯊꯧꯖꯤꯜꯂꯛꯏꯅꯣꯕ? ꯀꯤꯌꯥꯗꯣ ꯈꯔ ꯈꯔ ꯌꯥꯝ ꯀꯛꯎꯅꯦ꯫ ꯏꯟꯁꯨꯔꯦꯟꯁ ꯉꯥꯛꯇ ꯌꯦꯡꯕꯒꯤ ꯃꯍꯨꯠꯇ꯫ ꯏꯟꯁꯨꯔꯦꯟꯁ ꯍꯥꯏꯔꯒ ꯑꯩ ꯕ꯭ꯂꯣꯛ ꯏꯗꯤꯠ ꯇꯧꯗ꯭ꯔꯤꯅꯦ꯫ ꯗꯤꯌꯥ? ꯏꯕꯨꯡꯉꯣ, ꯄꯨꯄꯨꯗꯤ? ꯇꯨꯝꯍꯧꯔꯤꯌꯦ? ꯑꯗꯩ ꯑꯩꯈꯣꯏ ꯍꯤꯗꯥꯛ ꯂꯧꯔꯦ꯫ ꯑꯩꯈꯣꯏ ꯍꯦꯟ ꯒ꯭ꯂꯣꯞ ꯂꯩꯇ꯭ꯔꯕ? ꯀꯔꯤꯕ? ꯍꯦꯟ ꯒ꯭ꯂꯣꯞ꯫ ꯍꯦꯟ ꯒ꯭ꯂꯣꯞ ꯂꯩꯇ꯭ꯔꯦ꯫ ꯑꯣ꯫ ꯂꯩꯇ꯭ꯔꯦ꯫ ꯐꯔꯦ, ꯐꯔꯦ꯫ ꯑꯗꯣ ꯑꯩ ꯁꯤ ꯑꯝꯇ ꯄꯣꯂꯤꯁ ꯇꯧꯊꯣꯛꯈꯤꯒꯦ꯫ ꯌꯥꯏ, ꯇꯧꯊꯣꯛꯑꯣ꯫ ꯄꯨꯡꯈꯥꯏꯃꯨꯛ ꯆꯪꯅꯤ, ꯑꯗꯨꯒ ꯑꯗꯨꯝ ꯅꯪ ꯑꯗꯨꯝ ꯆꯠꯄꯤꯔꯣ꯫ ꯌꯥꯏ, ꯌꯥꯏ, ꯌꯥꯏ꯫ ꯀꯩꯒꯤꯅꯣꯗ ꯍꯣꯔꯦꯟ ꯑꯩ ꯑꯃꯨꯛ, ꯌꯥꯏ꯫ ꯍꯥꯏꯗꯤ ꯅꯪꯅ ꯊꯦꯡꯉꯛꯑꯗꯤ ꯑꯩ ꯑꯃꯨꯛ ꯊꯦꯡꯗꯣꯏꯅꯤꯅꯕ꯫ ꯅꯪ ꯀꯩꯅꯣ ꯇꯧꯋꯣ꯫ ꯁꯤ ꯍꯥꯏꯒꯠꯀꯦ꯫ ꯀꯣꯜ ꯗ꯭ꯔꯤꯡ ꯂꯩꯔꯨꯒꯦꯔꯥ? ꯑꯩꯈꯣꯏ ꯃꯅꯤ ꯄꯔꯁꯇ ꯄꯩꯁꯥ ꯌꯥꯎꯔꯝꯒꯅꯤ꯫ ꯀꯣꯛꯂ ꯀꯩꯅꯣꯝ ꯂꯩꯔꯣ꯫ ꯆꯠꯁꯤ꯫ ꯑꯗ ꯄꯨꯡꯁꯦ 11:30 ꯇꯥꯗꯣꯏ, ꯃꯤꯅꯤꯠ 10 ꯋꯥꯠꯂꯤꯕꯀꯣ꯫ ꯐꯠ ꯐꯠ ꯑꯝꯇ ꯅꯥꯟꯊꯣꯛꯀꯦ꯫ ꯁꯤ ꯃꯌꯥꯝꯁꯦ ꯂꯣꯏꯅꯃꯛꯅꯤꯀꯣ ꯅꯥꯟꯗꯣꯏꯁꯦ, ꯂꯣꯏꯅꯃꯛ꯫ ꯏꯆ ꯑꯦꯟ ꯑꯦꯕ꯭ꯔꯤ ꯁꯤꯗꯒꯤ ꯀꯩꯀꯥꯗꯤ ꯁ꯭ꯋꯥꯏ ꯌꯥꯎꯔꯤꯕ ꯗꯥꯁꯕꯣꯔꯗ ꯈꯨꯗꯤꯡꯃꯛ, ꯏꯆ ꯑꯦꯟ ꯑꯦꯕ꯭ꯔꯤ ꯋꯦ, ꯁꯤꯠꯁꯨꯀꯣ꯫ ꯁꯤꯕꯨ ꯅꯥꯟꯊꯣꯛꯀꯗꯤꯅꯦ, ꯑꯃꯨꯛ ꯊꯣꯡꯅꯥꯎ ꯍꯥꯡꯗꯣꯛꯑꯒ ꯑꯃꯨꯛ ꯋꯤꯟꯗꯣ ꯍꯥꯡꯗꯣꯛꯑꯒ ꯑꯃꯨꯛ ꯊꯧꯅꯤꯡꯉꯔꯣꯏꯕꯀꯣ꯫ ꯎꯐꯨꯟ ꯋꯥꯏꯐꯨꯟ ꯑꯃꯨꯛ ꯄꯥꯏꯁꯤꯜꯂꯛꯑꯗꯤ꯫ ꯑꯗꯣ ꯑꯩꯈꯣꯏ ꯕꯥꯅ ꯑꯃꯨꯛ ꯆꯠꯇꯣꯏꯅꯤꯅ ꯐꯠ ꯐꯠ ꯅꯥꯟꯊꯣꯛꯀꯦ꯫ 30 ꯃꯤꯅꯠꯁ, 20 ꯃꯤꯅꯠꯁ ꯃꯉꯥꯏꯔꯦ꯫ 30 ꯃꯤꯅꯠꯁꯀꯨꯝꯕꯗꯤ ꯆꯪꯗꯧ ꯃꯥꯜꯂꯦ꯫ ꯂꯣꯏꯔꯦ꯫ ꯋꯥ꯫ ꯑꯁ, ꯄꯨꯔꯥ ꯃꯤꯅꯤꯠ 10 ꯆꯠꯈ꯭ꯔꯦ꯫ ꯈꯨꯠꯀꯁꯦ ꯐꯖꯔꯤ꯫ ꯑꯗꯨꯅꯅꯦ ꯑꯩꯅ ꯒ꯭ꯂꯣꯞ ꯎꯞꯀꯦ ꯍꯥꯏꯔꯤꯗꯣ꯫ ꯒ꯭ꯂꯣꯞ ꯊꯤꯔꯝꯃꯤꯗꯣ ꯑꯩꯅ꯫ ꯄꯨꯡ 4, 4 ꯃꯤꯅꯤꯠ 10 ꯆꯠꯈ꯭ꯔꯦ꯫ ꯑꯩꯈꯣꯏ ꯃꯥ ꯑꯝꯇ ꯂꯧꯕꯤꯔꯨꯒꯦ, ꯐꯣꯟ ꯇꯧꯔꯝꯃꯦ꯫ ꯑꯩꯈꯣꯏ ꯕꯥꯁꯨ ꯂꯥꯛꯇ ꯉꯥꯏꯔꯤ ꯑꯃꯨꯛ꯫ ꯂꯥꯛꯄ ꯀꯨꯏꯗ꯭ꯔꯤꯕꯀꯣ, ꯃꯤꯅꯤꯠ 10ꯃꯨꯛ ꯀꯩꯃꯨꯛ ꯐꯥꯔꯝꯃꯅꯤ ꯑꯩꯈꯣꯏ ꯕꯥ ꯂꯥꯛꯄꯁꯨ꯫ ꯑꯗꯣ ꯑꯩꯈꯣꯏ ꯆꯆꯥ ꯍꯣꯏꯗꯤ, ꯑꯩꯈꯣꯏ ꯃꯥꯕꯣꯛꯁꯨ ꯂꯣꯏꯅꯃꯛ ꯆꯠꯈ꯭ꯔꯦ ꯍꯥꯏꯌꯦ꯫ ꯑꯗꯨꯅ ꯑꯩꯈꯣꯏ ꯃꯥ ꯇꯥꯛ ꯂꯧꯔꯒꯀꯣ, ꯌꯨꯝꯗ ꯊꯥꯗꯔꯝꯃꯒ ꯑꯩ ꯑꯗꯨꯝ ꯊꯧꯒꯠꯈ꯭ꯔꯅꯦꯕ꯫ ꯁꯤꯠꯀꯁꯦ ꯁꯤꯠ ꯁꯤꯠ ꯅꯥꯜꯂꯦ꯫ ꯉꯁꯥꯏ ꯑꯩꯅ ꯄꯣꯂꯤꯁ ꯆꯥꯈꯤꯕꯗꯒꯤꯕꯀꯣ꯫ ꯁꯤꯠ ꯁꯤꯠ ꯅꯥꯜꯂꯦ ꯐꯝꯕꯗ, ꯁꯤꯠ ꯁꯤꯠ ꯅꯥꯟꯕꯗꯣ꯫ ꯅꯦꯍꯥ, ꯃꯕꯣꯛ ꯀꯩꯅꯣꯗꯤ ꯆꯠꯈ꯭ꯔꯦ ꯍꯥꯏꯅꯦ꯫ ꯃꯣꯏ ꯂꯧ ꯂꯥꯛꯑꯝꯃꯤꯔꯣ? ꯀꯩꯅꯣꯅꯦ, ꯅꯟꯗꯣꯆꯥ ꯅꯥꯎꯕꯤꯗꯤꯅꯦ, ꯃꯇꯣꯝꯗ ꯆꯠꯂꯒꯦꯅ ꯆꯠꯈ꯭ꯔꯦ꯫ ꯐꯣꯟ ꯇꯧꯔꯛꯄ ꯃꯥꯅ꯫ ꯑꯗꯒꯤ ꯑꯃꯅ ꯅꯆꯦ ꯆꯥꯎꯕꯅ ꯂꯧ ꯂꯥꯛꯑꯦ꯫ ꯆꯥꯎꯕꯗꯤ ꯑꯩꯈꯣꯏ ꯃꯥꯅ ꯍꯜꯂꯤꯅꯦ꯫ ꯂꯥ꯫ ꯑꯣ, ꯆꯥꯎꯕꯅ ꯍꯜꯂꯤꯔꯥ? ꯅꯠꯇꯦ, ꯑꯩꯅ꯫ ꯂꯥ, ꯂꯥ, ꯆꯠꯂꯁꯤ꯫ ꯑꯩ ꯄꯥꯏꯕꯤꯌꯨꯔꯣ? ꯌꯥꯅꯤꯗ, ꯌꯥꯅꯤ꯫ ꯀꯥꯏ ꯊꯅꯝꯃꯒꯦ? ꯑꯩ ꯁꯤ ꯄꯥꯏ꯫ ꯑꯣ꯫ ꯃꯕꯣꯛꯁꯤꯡꯗ ꯑꯩ ꯃꯁꯨꯗꯣ꯫ ꯍꯧꯖꯤꯛꯇ ꯀꯩꯅꯣꯗꯨ ꯏꯄꯥ-ꯏꯁꯨ ꯍꯣꯏ ꯂꯥꯏ ꯂꯣꯏ ꯊꯣꯛꯈꯤꯗ ꯉꯥꯏꯔꯤ꯫ ꯑꯣ, ꯁꯤ ꯂꯥꯏ ꯍꯔꯥꯎꯔꯤꯀꯣ? ꯀꯨꯝꯃꯛꯑꯣ, ꯑꯩ ꯆꯪꯉꯔꯣꯏ꯫ ꯄꯣꯠ ꯆꯩ ꯅꯥꯟꯅꯗ꯭ꯔꯕ? ꯌꯥꯅꯤꯅ? ꯇꯞꯅ ꯀꯨꯝꯃꯣ꯫ ꯄꯨꯔꯨꯗꯅ꯫ ꯑꯗꯨꯅ ꯍꯧꯖꯤꯛ ꯆꯥꯛ ꯆꯥꯊꯣꯛꯑꯒꯦꯀꯣ꯫ ꯉꯁꯥꯏ ꯑꯗꯨꯝ ꯍꯜꯂꯛꯑꯦ꯫ ꯑꯗꯨꯗ ꯌꯦꯔꯨꯝꯁꯦ, ꯑꯩ ꯅꯨꯄꯤꯅ ꯌꯦꯔꯨꯝꯁꯦ ꯍꯧꯔꯝꯗꯥꯏꯗ ꯃꯥꯅ ꯊꯨꯝꯁꯨ ꯊꯥꯛꯆꯜꯂꯝꯃꯦ ꯍꯥꯏꯕꯀꯣ꯫ ꯑꯩꯅꯗꯤ ꯑꯃꯨꯛ ꯊꯥꯛꯈ꯭ꯔꯦꯕ, ꯃꯥꯅꯗꯤ ꯃꯥ ꯊꯥꯛꯈꯤꯕꯅꯦ ꯍꯥꯏꯕ꯫ ꯑꯗꯣ ꯊꯨꯝ ꯌꯥꯛꯄ꯭ꯔꯥ ꯌꯥꯛꯇꯕ꯭ꯔꯥ ꯌꯦꯡꯉꯦ꯫ ꯑꯩꯅꯗꯤ ꯃꯥ ꯊꯥꯛꯈꯤꯗꯦ ꯁꯤꯅꯤ ꯑꯩꯅ ꯍꯥꯏꯔꯤꯁꯤꯅ ꯀꯣ꯫ ꯆꯥꯔꯝꯗꯤ ꯌꯦꯡꯉꯦ꯫ ꯊꯥꯛꯑꯝꯗ꯭ꯔꯦ ꯃꯥꯅ ꯌꯦꯔꯨꯝ꯫ ꯊꯨꯝ ꯊꯥꯛꯑꯝꯗ꯭ꯔꯦ ꯃꯥꯅ꯫ ꯑꯩꯅ ꯊꯥꯛꯄꯗꯨꯅ ꯆꯨꯝꯃꯦ꯫ ꯌꯦꯁ꯫ ꯊꯨꯝ ꯊꯥꯛꯑꯝꯗꯦꯍꯦ ꯅꯪꯅ꯫ ꯊꯨꯝ ꯊꯥꯛꯑꯗꯤ ꯌꯥꯝ ꯌꯥꯛꯀꯅꯤ꯫ ꯈꯪꯉꯦ, ꯌꯥꯔꯦ꯫ ꯃꯥꯅꯦ, ꯌꯥꯛꯇꯤꯌꯦ꯫ ꯑꯩꯃꯥ, ꯑꯁꯦꯡꯕ ꯍꯥꯏꯔꯁꯨ ꯀꯩꯝ ꯊꯥꯖꯕꯤꯕ ꯖꯥꯠ ꯅꯠꯇꯦ ꯁꯦ ꯑꯩꯈꯣꯏꯁꯦ꯫ ꯅꯪ ꯊꯥꯖꯗꯦ, ꯅꯪ ꯈꯪꯉꯤ ꯅꯠꯇ꯭ꯔꯣ? ꯃꯌꯥꯝ ꯐꯦꯁꯕꯨꯛꯇꯒ ꯎꯠꯄꯗꯣ ꯈꯪꯉꯤꯗꯅ ꯀꯣ꯫ ꯍꯁꯕꯦꯟꯅ ꯗꯥꯏꯔꯦꯛ ꯅꯨꯄꯤꯗ ꯁꯣꯔꯤ ꯍꯥꯏꯔꯗꯤ ꯑꯦꯔꯣꯗꯣ ꯇꯛ ꯂꯥꯎꯅ ꯆꯠꯇ꯭ꯔꯥ? ꯅꯨꯄꯤꯅ ꯍꯁꯕꯦꯟꯗ ꯁꯣꯔꯤ ꯍꯥꯏꯔꯗꯤ ꯌꯥꯔꯦ꯫ ꯂꯥꯏꯟꯗꯣ꯫ ꯀꯣꯆꯤꯛ, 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 ꯀꯣꯆꯤꯛ꯫ ꯆꯠꯂꯒ ꯂꯥꯁꯇ ꯅꯨꯄꯥꯗ ꯇꯥꯍꯟꯕꯗꯣ꯫ ꯀꯩꯅꯣ ꯊꯣꯏꯕꯤ ꯂꯥꯎꯅꯦ, ꯊꯣꯏꯕꯤ꯫ ꯌꯦꯡꯒꯦ ꯂꯥꯎꯅꯦ ꯕꯥꯆꯧ꯫ ꯀꯥꯏ, ꯑꯁ, ꯕꯥꯆꯧꯗꯤ ꯅꯪ ꯐ꯭ꯔꯣꯛꯇꯣ, ꯀꯩꯅꯣ, ꯅꯪꯒꯤ ꯐꯨꯔꯤꯠꯇꯣ ꯁꯦꯠꯂꯤꯕꯗꯣ ꯂꯥꯁ ꯅꯪꯗꯤ ꯈꯣꯡꯒ꯭ꯔꯥꯎ ꯑꯃ ꯁꯦꯠ ꯂꯩꯔꯝꯃꯕ꯫ ꯆꯨꯝꯃꯤꯅꯦ, ꯑꯩꯈꯣꯏ ꯊꯣꯏꯕꯤꯁꯤꯅ ꯉꯥꯡꯊꯣꯔꯛꯄꯁꯤꯅꯦꯕ꯫ ꯆꯠꯁꯦ꯫ ꯅꯣꯛꯅꯤꯡꯕꯁꯤꯅꯦꯕ꯫ ꯂꯥꯛꯑꯣ꯫ ꯑꯕꯨꯡꯉꯣ ꯂꯥꯛꯑꯣꯅꯦ, ꯆꯥꯛ ꯆꯥꯁꯦ ꯂꯥꯛꯑꯣꯅꯦ꯫ ꯊꯣꯏꯕꯤ, ꯅꯪ ꯀꯌꯥꯝ ꯏꯪꯉꯤꯅꯣ ꯅꯪꯕꯣ? ꯌꯥꯝ ꯏꯪꯉꯦꯕ? ꯃꯤꯅ ꯁꯪꯒꯣꯝ ꯂꯦꯝꯃꯤꯕ꯭ꯔꯥ? ꯆꯥꯒꯦ ꯑꯩꯈꯣꯏ꯫ ꯆꯥꯛ ꯇꯣꯛꯑꯦ꯫ ꯑꯗꯨꯅ ꯃꯌꯥꯝ, ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.